little mouse, 'cause I'm an albatross. I'm an albatross. Hello friends, welcome to my channel AK Tech Zone. ꯑꯗꯣꯝꯕꯨ ꯇꯔꯥꯝꯅ ꯑꯣꯛꯆꯔꯤ꯫ ꯉꯁꯤꯒꯤ ꯚꯤꯗꯤꯑꯣꯁꯤꯗꯤ ꯑꯩꯈꯣꯏꯒꯤ ꯃꯣꯕꯥꯏꯜ ꯌꯥꯡꯅ ꯁꯤꯖꯤꯟꯅꯕ ꯑꯃꯗꯤ ꯑꯩꯈꯣꯏꯒꯤ ꯃꯣꯕꯥꯏꯜꯁꯦ ꯑꯍꯟꯕ ꯑꯣꯏꯇꯥꯔꯒꯁꯨ ꯄꯨꯔꯥ ꯁ꯭ꯂꯣꯗ ꯑꯩꯈꯣꯏꯒꯤ ꯂꯩꯍꯟꯈꯤꯕꯒꯤ ꯃꯑꯣꯡꯅꯦ꯫ ꯍꯥꯏꯗꯤ ꯑꯩꯈꯣꯏꯅ ꯁꯤ ꯕꯦꯛ, ꯁꯤ ꯑꯩꯈꯣꯏꯅ ꯑꯦꯄ꯭ꯂꯤꯀꯦꯁꯟ ꯑꯃ ꯁꯤ ꯆꯪ ꯇꯥꯔꯒꯁꯨ ꯁꯤ ꯕꯦꯛ ꯑꯩꯈꯣꯏꯅ ꯁꯤ ꯍꯜꯂꯤꯁꯦ ꯄꯨꯔꯥ ꯁ꯭ꯂꯣꯗ ꯂꯩꯍꯟꯈꯤꯗꯧꯕ꯫ ꯑꯗꯨꯒꯤ ꯑꯩꯈꯣꯏꯅ ꯍꯥꯟꯅꯒꯤ ꯃꯑꯣꯡꯗ ꯑꯃꯨꯛꯀ ꯍꯜꯂꯒ ꯑꯩꯈꯣꯏ ꯁꯨꯃꯥꯏꯅ ꯕꯛ ꯆꯠꯂꯤꯁꯦ, ꯁꯨꯃꯥꯏꯅ ꯌꯥꯝ ꯊꯨꯅ ꯆꯠꯂꯤꯁꯦ, ꯁꯨꯃꯥꯏꯅ ꯁꯤꯗꯒꯤꯁꯨ ꯍꯦꯟꯅ ꯑꯃꯨꯛ ꯆꯠꯍꯟꯕꯒꯤ ꯃꯑꯣꯡꯗꯨꯅꯦ꯫ ꯑꯗꯨ ꯚꯤꯗꯤꯑꯣꯁꯤ ꯁ꯭ꯀꯤꯞ ꯇꯧꯕꯤꯒꯅꯨ, ꯅꯠꯇꯕ ꯇꯥꯔꯒꯗꯤ ꯚꯤꯗꯤꯑꯣꯗꯣ ꯑꯩꯈꯣꯏꯒꯤ ꯁ꯭ꯀꯤꯞ ꯇꯧꯈꯤꯕ ꯇꯥꯔꯒꯗꯤ ꯃꯣꯕꯥꯏꯜꯗꯣ ꯑꯗꯨꯝ ꯅꯣꯏꯒꯤꯗꯣ ꯑꯗꯨꯝ ꯑꯩꯈꯣꯏꯒꯤ ꯁ꯭ꯂꯣꯗ ꯑꯗꯨꯝ ꯂꯩꯈꯤꯕꯁꯨ ꯌꯥꯏ꯫ ꯑꯗꯨꯗꯨꯅ ꯚꯤꯗꯤꯑꯣꯁꯤ ꯂꯣꯏꯕꯐꯥꯎꯇꯪ ꯌꯦꯡꯕꯤꯌꯨ꯫ ꯐꯥꯔꯁ ꯑꯍꯥꯟꯕꯗ ꯑꯩꯈꯣꯏ ꯃꯣꯕꯥꯏꯜ ꯁꯦꯠꯇꯤꯡꯗ ꯆꯪꯕꯤꯔꯅꯤ꯫ ꯃꯣꯕꯥꯏꯜ ꯁꯦꯠꯇꯤꯡ ꯆꯪꯕꯤꯔ ꯃꯇꯨꯡꯗ ꯁꯤꯒꯤ ꯑꯕꯥꯎꯠ ꯁꯦꯛꯁꯟꯁꯦ ꯆꯪꯉꯅꯤ꯫ ꯑꯗꯨꯒ ꯁꯤꯅ MI ꯀꯩꯒꯤꯅꯦ, ꯔꯦꯗꯃꯤꯒꯤꯅꯦ, ꯑꯗꯨꯒ MI ꯃꯣꯕꯥꯏꯜꯒꯤꯅꯦ꯫ ꯑꯗꯨꯒ ꯑꯇꯣꯞꯄ ꯃꯣꯕꯥꯏꯜꯗ ꯑꯣꯏꯔꯒꯅ ꯑꯕꯥꯎꯠꯇ ꯆꯪꯉ ꯃꯇꯨꯡꯗ ꯑꯩꯈꯣꯏꯒꯤ ꯁꯤꯒꯤꯗ ꯚ꯭ꯌꯨ ꯂꯦꯇꯦꯁ ꯍꯥꯏꯅ ꯑꯃ ꯑꯣꯞꯁꯟ ꯑꯃ ꯂꯩꯕꯗꯣ, ꯑꯗꯨꯒꯤꯗ ꯁꯚꯦꯟ ꯇꯥꯏꯝꯁ ꯀ꯭ꯂꯤꯛ ꯇꯧꯕꯤꯒꯗꯕꯅꯤ꯫ ꯁꯤꯗꯅ MIUI ꯚꯔꯖꯟꯁꯤꯗ ꯑꯣꯏꯅ ꯁꯚꯦꯟ ꯇꯥꯏꯝ ꯀ꯭ꯂꯤꯛ ꯇꯧꯔꯅꯤ MIꯒꯤ꯫ ꯁꯤ ꯁꯚꯦꯟ ꯇꯥꯏꯝ ꯀ꯭ꯂꯤꯛ ꯇꯧꯔ ꯃꯇꯨꯡꯗ ꯁꯤꯒꯤ ꯑꯦꯗꯤꯁꯅꯦꯜ ꯁꯦꯠꯇꯤꯡꯁꯤꯗ ꯆꯪꯉꯅꯤ꯫ ꯁꯤ ꯆꯪꯉ ꯃꯇꯨꯡꯗ ꯑꯩꯈꯣꯏꯒꯤ ꯁꯤꯗ ꯗꯦꯕꯂꯣꯄꯔ ꯑꯣꯞꯁꯟ ꯍꯥꯏꯅ ꯑꯃ ꯂꯩꯔꯦ꯫ ꯁꯤꯒꯤ ꯗꯦꯕꯂꯣꯄꯔ ꯑꯣꯞꯁꯟꯁꯤꯗ ꯅꯝꯕꯤꯔꯅꯤ꯫ ꯁꯤ ꯅꯝꯃ ꯃꯇꯨꯡꯗ ꯆꯤꯡꯈꯠꯄꯤꯔꯅꯤ꯫ ꯁꯤꯗ ꯑꯇꯣꯞꯄ ꯑꯝꯇ ꯑꯩꯈꯣꯏꯒꯤ ꯈꯪꯗꯕꯤꯗ, ꯁꯦꯠꯇꯤꯡꯁꯦ ꯈꯪꯗꯕꯤꯗ ꯁꯤꯗ ꯑꯇꯩ ꯀꯔꯤꯝꯇ ꯅꯝꯕꯤꯔꯨꯅꯨ꯫ ꯅꯠꯇꯕ ꯇꯥꯔꯒꯗꯤ ꯑꯗꯣꯝꯒꯤ ꯐꯣꯟꯗꯨ ꯑꯩꯈꯣꯏꯒꯤ ꯗꯥꯎꯟ ꯆꯠꯈꯤꯕꯁꯨ ꯌꯥꯏ꯫ ꯁꯤꯒꯤ ꯋꯤꯟꯗꯣ ꯑꯦꯅꯤꯃꯦꯁꯟꯁꯦ, ꯁ꯭ꯀꯦꯟꯁꯦ, ꯁꯤꯒꯤꯁꯨ ꯑꯩꯈꯣꯏꯒꯤ ꯍꯧꯖꯤꯛ 1xꯇꯅꯤ ꯂꯩꯔꯤꯁꯦ꯫ ꯑꯗꯨ ꯑꯩꯈꯣꯏ ꯍꯧꯖꯤꯛ 10xꯇ ꯊꯝꯒꯦ꯫ ꯑꯩ 10xꯇ ꯊꯝꯕ ꯃꯇꯝꯗ ꯑꯩꯈꯣꯏꯒꯤ ꯄꯨꯔꯥ ꯐꯣꯟꯁꯦ ꯍꯦꯡ ꯆꯠꯈꯤꯅꯤ꯫ ꯍꯧꯖꯤꯛ ꯁ꯭ꯀ꯭ꯔꯤꯟꯁꯣꯠ ꯇꯧꯕ ꯀꯥꯟꯗꯁꯨ ꯁ꯭ꯂꯣꯗꯅꯤ ꯄꯨꯔꯥ ꯆꯠꯂꯤꯁꯦ꯫ ꯑꯗꯣ ꯍꯧꯖꯤꯛ ꯑꯩ ꯍꯧꯖꯤꯛ ꯕꯦꯛ ꯆꯠꯀꯦ꯫ ꯕꯦꯛ ꯆꯠꯄ ꯀꯥꯟꯗꯁꯨ ꯑꯩꯈꯣꯏꯒꯤ ꯄꯨꯔꯥ ꯁ꯭ꯂꯣꯗ ꯂꯩꯈ꯭ꯔꯅꯤ, ꯁ꯭ꯂꯣꯗ ꯂꯩꯈ꯭ꯔꯦ꯫ ꯑꯗꯣ ꯑꯩ ꯁꯤ ꯑꯦꯄ꯭ꯂꯤꯀꯦꯁꯟ ꯑꯃ ꯆꯪꯒꯦ꯫ ꯑꯗꯣ ꯑꯩ ꯍꯧꯖꯤꯛ ꯁꯦꯠꯇꯤꯡꯗꯣ ꯆꯪꯕ ꯃꯇꯝꯗꯁꯨ ꯄꯨꯔꯥ ꯁ꯭ꯂꯣꯗ ꯂꯩꯈ꯭ꯔꯅꯤ꯫ ꯑꯗꯣ ꯑꯩ ꯁꯤꯗ ꯑꯕꯥꯎꯠ ꯆꯪꯒꯦ꯫ ꯑꯕꯥꯎꯠ ꯆꯪꯕ ꯃꯇꯝꯗꯁꯨ ꯄꯨꯔꯥ ꯍꯦꯡꯗ ꯂꯩꯈ꯭ꯔꯦ꯫ ꯑꯗꯨ ꯁꯤ ꯑꯩꯈꯣꯏ ꯉꯁꯥꯏꯒꯤ ꯑꯍꯥꯟꯕꯗ ꯊꯨꯔꯝꯃꯦ, ꯁ꯭ꯄꯤꯗ ꯌꯥꯝ ꯌꯥꯡꯉꯝꯕꯗꯣ, ꯑꯗꯨꯗꯒꯤ ꯍꯦꯟꯅ ꯑꯃꯨꯛꯀ ꯌꯥꯡꯍꯟꯒꯦ ꯍꯥꯏ ꯇꯥꯔꯒꯁꯨ, ꯍꯧꯖꯤꯛꯀꯤ ꯉꯁꯥꯏ ꯑꯩꯈꯣꯏꯅ ꯆꯪꯈꯤꯕ ꯃꯐꯝꯗꯨꯗ ꯆꯞ ꯃꯥꯟꯅꯅ ꯆꯪꯉꯒ, ꯑꯗꯨꯒ ꯆꯤꯡꯈꯠꯄꯤꯔꯅꯤ꯫ ꯉꯁꯥꯏꯒꯤ ꯃꯐꯝꯗꯨꯗ ꯆꯪꯉꯁꯤ꯫ ꯁꯤꯗ 10x, ꯁꯤꯗ 10x ꯂꯩꯕꯁꯦ, ꯉꯁꯥꯏ ꯂꯩꯔꯝꯃꯤꯗꯣ ꯑꯦꯅꯤꯃꯦꯁꯟꯁꯦ, ꯁ꯭ꯀꯦꯜꯁꯦ 1xꯇ ꯂꯩꯔꯝꯕꯅꯦ, ꯑꯗꯣ 0.5xꯁꯤꯗ ꯊꯝꯃꯅꯤ꯫ ꯂꯣꯏꯅꯃꯛ ꯆꯞ ꯃꯥꯟꯅꯅ 0.5ꯇ ꯊꯝꯕꯤꯔꯅꯤ꯫ ꯁꯤ ꯃꯈꯥꯏꯁꯤꯁꯨ 0.5ꯇ꯫ ꯁꯦꯠꯇꯤꯡ ꯑꯍꯨꯝꯁꯤ ꯌꯦꯡꯕꯤꯍꯧ꯫ ꯁꯤꯗ ꯐꯥꯔꯁꯇ ꯁꯤ ꯑꯃ ꯂꯩꯔꯦ, ꯁꯣꯔꯤ, ꯁꯦꯀꯦꯟꯗ ꯁꯤ ꯑꯃ ꯂꯩꯔꯦ, ꯑꯗꯨꯒ ꯊꯥꯔꯗ ꯁꯤ ꯑꯃ ꯂꯩꯔꯦ꯫ ꯑꯃꯅ ꯇ꯭ꯔꯥꯟꯁꯤꯁꯟ ꯑꯦꯅꯤꯃꯦꯁꯟ, ꯑꯃꯅ ꯋꯤꯟꯗꯣ ꯑꯦꯅꯤꯃꯦꯁꯟ, ꯑꯗꯨꯒ ꯑꯦꯅꯤꯃꯦꯇꯔ ꯗ꯭ꯌꯨꯔꯦꯁꯟ ꯁ꯭ꯀꯦꯜ꯫ ꯁꯤ ꯑꯍꯨꯝꯁꯦ ꯆꯤꯟꯐꯥ ꯄꯨꯕꯤꯍꯧꯔꯣ꯫ ꯑꯗꯣ ꯑꯩ ꯉꯁꯤꯒꯤꯗꯤ ꯚꯤꯗꯤꯑꯣꯁꯤ ꯁ꯭ꯋꯥꯏꯗ ꯁꯨꯝ ꯂꯣꯏꯁꯤꯟꯖꯔꯒꯦ꯫ ꯑꯩ ꯃꯊꯪꯒꯤ ꯚꯤꯗꯤꯑꯣꯗꯁꯨ ꯑꯩ ꯍꯧꯖꯤꯛꯀꯤ ꯗꯤꯕ꯭ꯂꯣꯄꯔ ꯑꯣꯞꯁꯟꯗꯨꯒꯤ ꯃꯇꯥꯡꯗ ꯑꯩ ꯚꯤꯗꯤꯑꯣ ꯑꯞꯂꯣꯗ ꯇꯧꯖꯔꯛꯀꯅꯤ꯫ ꯑꯗꯨꯅ ꯑꯩꯒꯤ ꯆꯦꯅꯦꯜ ꯑꯁꯤꯕꯨ ꯁꯕꯁꯀ꯭ꯔꯥꯏꯕ ꯇꯧꯕꯤꯌꯨ, ꯅꯠꯇꯕ ꯇꯥꯔꯒꯗꯤ ꯑꯩꯅ ꯚꯤꯗꯤꯑꯣ ꯑꯞꯂꯣꯗ ꯇꯧꯕ ꯃꯇꯝꯗ ꯑꯗꯣꯝꯒꯤ ꯅꯥꯛꯇ ꯅꯣꯇꯤꯐꯤꯀꯦꯁꯟ ꯂꯥꯛꯑꯣꯏ꯫ ꯑꯗꯨꯅ ꯑꯩꯒꯤ ꯚꯤꯗꯤꯑꯣ ꯑꯁꯤ ꯂꯥꯏꯛ ꯇꯧꯕꯤꯌꯨ ꯑꯃꯗꯤ ꯆꯦꯅꯦꯜ ꯑꯁꯤ ꯁꯕꯁꯀ꯭ꯔꯥꯏꯕ ꯇꯧꯕꯤꯌꯨ꯫ ꯚꯤꯗꯤꯑꯣ ꯑꯩꯅ ꯑꯞꯂꯣꯗ ꯇꯧꯕ ꯃꯇꯝꯗ ꯑꯗꯣꯝꯒꯤ ꯅꯥꯛꯇ ꯅꯣꯇꯤꯐꯤꯀꯦꯁꯟ ꯂꯥꯛꯅꯕꯒꯤꯗꯃꯛꯇ꯫ ꯑꯗꯣ ꯑꯩ ꯉꯁꯤꯒꯤꯗꯤ ꯁ꯭ꯋꯥꯏꯗ ꯁꯨꯝ ꯂꯣꯏꯁꯤꯟꯖꯔꯒꯦ꯫ Thank you.